ꯂꯥꯛꯑꯣꯅꯦ, ꯀꯨꯝꯃꯣꯅꯦ꯫ ꯑꯁ, ꯚꯥꯏ, ꯂꯥꯛꯑꯣꯍꯦ, ꯚꯥꯏ꯫ ꯀꯨꯝꯃꯣ꯫ ꯀꯔꯤꯔꯅꯦ, ꯃꯥꯒꯤ ꯌꯨꯝꯗꯨ ꯁꯤꯔꯅꯦ, ꯌꯧꯔꯕ꯭ꯔꯅꯦ? ꯌꯧꯔꯦ, ꯌꯧꯔꯦ, ꯂꯥꯛꯑꯣ, ꯏꯇꯥꯎ, ꯀꯨꯝꯃꯣ, ꯂꯥꯛꯑꯣ꯫ ꯎꯔꯨ ꯍꯥꯏꯔꯦꯗ ꯄꯨꯔꯥ ꯌꯥꯡꯒꯨꯝꯃꯦꯗ ꯁꯤꯃꯝ꯫ ꯀꯔꯤ ꯍꯥꯏꯔꯦ ꯚꯥꯏ, ꯃꯥꯅ ꯍꯥꯏꯕꯗꯤ? ꯑꯁꯤ ꯃꯥꯒꯤ ꯂꯣꯟꯅꯤꯅꯦ ꯚꯩꯌꯥ ꯅꯪꯕꯣ꯫ ꯑꯣ꯫ ꯂꯥꯛꯑꯣ, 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 ꯏꯇꯥꯎ, ꯂꯥꯛꯑꯣ꯫ ꯀꯩꯅꯣꯅꯦ, ꯂꯥꯛꯇ꯭ꯔꯤꯕ ꯖꯥꯠꯂ? ꯑꯦ, ꯂꯥꯛꯇꯤ ꯂꯥꯛꯑꯦꯍꯦ꯫ ꯑꯦ, ꯏꯇꯥꯎ ꯃꯌꯥꯝ ꯁꯣꯝꯗ ꯂꯥꯛꯄꯤꯔꯣ, ꯁꯣꯝꯗ꯫ ꯑꯁ, ꯄꯨꯡꯁꯦ ꯊꯦꯡꯈ꯭ꯔꯦꯅꯦ꯫ ꯆꯥꯛꯁꯨ ꯉꯁꯥꯏꯅ ꯂꯣꯏ ꯂꯩꯔꯝꯗ, ꯂꯥꯛꯑꯣ, ꯂꯥꯛꯑꯣ꯫ ꯆꯪꯕꯤꯔꯣ, ꯆꯪꯕꯤꯔꯣ, ꯆꯪꯕꯤꯔꯣ꯫ ꯑꯁꯤ ꯃꯅꯨꯡ ꯆꯪꯁꯤꯜꯂꯒꯅꯦ ꯚꯥꯏ, ꯌꯧꯔꯦ ꯍꯥꯏꯕ, ꯏꯇꯥꯎ, ꯂꯥꯛꯑꯣ꯫ ꯚꯩꯌꯥ, ꯆꯥꯕ ꯊꯛꯄꯁꯨ ꯂꯣꯏꯔꯕꯅꯤꯅ ꯉꯥꯏꯍꯥꯛ ꯄꯣꯊꯥꯁꯤꯅꯦ ꯑꯗꯨꯗꯀꯣ꯫ ꯑꯁ, ꯌꯥꯔꯦ ꯚꯩꯌꯥ, ꯉꯁꯤ ꯌꯦꯟꯁꯥꯡ ꯌꯥꯝ ꯍꯥꯎꯔꯦ ꯚꯩꯌꯥ꯫ ꯍꯥꯎꯏꯅꯦ, ꯏꯇꯥꯎꯅ ꯊꯣꯡꯉꯤ ꯖꯥꯠꯂꯥ ꯅꯠꯇ꯭ꯔꯒꯅ ꯃꯣꯏ ꯊꯣꯡꯕꯒꯤ ꯇꯣꯉꯥꯟꯅ ꯕꯥꯃꯣꯟꯒ ꯅꯦꯛꯏ ꯖꯥꯠꯂꯥꯕ? ꯈꯪꯗ꯭ꯔꯦ ꯚꯩꯌꯥ, ꯌꯥꯝꯅ ꯍꯥꯎꯔꯦ, ꯉꯥ ꯊꯣꯡꯕ ꯌꯥꯝ ꯍꯩꯔꯦ ꯚꯩꯌꯥ꯫ ꯑꯁꯦ ꯚꯩꯌꯥ, ꯉꯥ ꯊꯣꯡꯕ ꯌꯥꯝ ꯍꯥꯎꯔꯦꯀꯣ ꯚꯩꯌꯥ꯫ ꯍꯥꯎꯔꯦ, ꯍꯥꯎꯔꯦ꯫ ꯑꯁꯦ ꯅꯣꯏꯒꯤ ꯉꯥꯗꯤ ꯀꯔꯝꯅ ꯃꯨꯂꯥꯁꯨ ꯇꯧꯗ꯭ꯔꯦ ꯚꯩꯌꯥ, ꯀꯔꯝ ꯆꯥꯔꯦ ꯚꯩꯌꯥ ꯅꯪ? ꯏꯁꯤꯡꯗ ꯂꯩꯕ ꯉꯥꯗꯣ, ꯍꯣꯏ ꯚꯩꯌꯥ꯫ ꯑꯗꯨꯗꯤ ꯃꯨꯂꯥ ꯇꯧꯗ꯭ꯔꯁꯨ ꯆꯥꯕ ꯌꯥꯏ ꯍꯥꯏꯕ꯫ ꯑꯠꯆꯥ꯫ ꯑꯩꯈꯣꯏꯅ ꯆꯥꯕ ꯌꯥꯗ꯭ꯔꯤꯁꯦ ꯁꯥꯒꯤ ꯖꯥꯠꯁꯤꯃ ꯑꯩꯈꯣꯏ ꯃꯨꯂꯥ ꯇꯧꯗ꯭ꯔꯗꯤ ꯆꯥꯕ ꯌꯥꯗꯦ ꯍꯥꯏꯕ꯫ ꯑꯠꯆꯥ, ꯑꯠꯆꯥ꯫ ꯑꯗꯨꯗꯤ ꯚꯩꯌꯥ, ꯋꯥ ꯑꯃ ꯍꯥꯏꯔꯒ ꯇꯥꯔꯣ ꯚꯩꯌꯥ ꯅꯪ꯫ ꯍꯥꯏꯌꯨꯅꯦ, ꯍꯥꯏꯌꯨꯅꯦ꯫ ꯑꯁꯦ ꯅꯪ ꯁꯥꯒꯤ ꯖꯥꯠꯇꯤ ꯂꯣꯏꯅ ꯃꯨꯂꯥ ꯇꯧꯗ꯭ꯔꯗꯤ ꯌꯥꯗ꯭ꯔꯦ ꯚꯩꯌꯥ꯫ ꯑꯗꯨ ꯁꯥꯒꯤ ꯖꯥꯠꯇ ꯆꯤꯡꯕ ꯑꯃ ꯍꯥꯏꯔꯒꯦ ꯚꯩꯌꯥ꯫ ꯍꯥꯏꯌꯨꯅꯦ꯫ ꯑꯁꯦ ꯅꯪ ꯌꯦꯔꯨꯝꯗꯤ ꯀꯔꯝꯅ ꯃꯨꯂꯥ ꯇꯧꯔꯒ ꯆꯥꯔꯦ? ꯑꯁ, ꯀꯔꯤꯔꯅꯦ, ꯃꯁꯤ ꯃꯊꯣꯡ ꯃꯔꯝ ꯈꯪꯗꯅ ꯋꯥ ꯄꯪꯉꯥꯡ ꯉꯥꯡꯉꯦꯅꯦ ꯃꯤ ꯇꯤꯟꯕꯗ꯫ ꯑꯁ, ꯑꯩ ꯌꯦꯔꯨꯝꯒꯤ ꯋꯥꯔꯤꯗꯣ ꯇꯣꯛꯑꯁꯦ꯫ ꯑꯩ ꯋꯥ ꯑꯃ ꯍꯥꯏꯕꯤꯒꯦꯀꯣ꯫ ꯍꯥꯏꯔꯣ꯫ ꯅꯍꯥꯟꯁꯨ ꯌꯨꯝꯗ ꯂꯥꯛꯄꯗꯣ ꯃꯥꯅ ꯑꯁꯤꯒꯤ ꯀꯔꯤ ꯈꯥꯡ ꯃꯆꯥ ꯑꯅꯤ ꯍꯥꯞꯄꯗꯣ, ꯏꯆꯥ ꯅꯨꯄꯤꯅꯁꯨ ꯉꯥꯡꯕꯗ ꯉꯥꯡꯕꯗ ꯀꯔꯤꯔꯥ, ꯆꯨꯝꯃꯦ ꯚꯩꯌꯥ, ꯑꯁꯤ ꯉꯥꯡꯂꯦ ꯚꯩꯌꯥ, ꯅꯪ ꯇꯥꯔꯦ, ꯑꯩꯁꯨ ꯇꯥꯔꯦ꯫ ꯀꯔꯤ ꯀꯔꯤ ꯍꯥꯞꯄꯦꯅ ꯇꯧꯕꯅꯦ, ꯑꯁꯤ ꯃꯈꯣꯏꯒꯤ ꯃꯝꯍꯥꯜꯂꯒ ꯍꯨꯕꯒꯤ ꯍꯥꯏꯅꯀꯣ꯫ ꯑꯗꯨ ꯁꯨꯝ ꯂꯩꯕꯅꯤꯅꯦ ꯃꯈꯣꯏꯁꯦ꯫ ꯃꯣꯏ ꯑꯅꯤꯅꯅꯦ, ꯄꯉꯥꯡꯗ ꯉꯥꯡꯉꯦ ꯑꯩꯉꯣꯟꯗ꯫ ꯑꯩꯅ ꯎꯞꯄꯤꯕ ꯑꯅꯣꯞꯁꯤꯅ ꯐꯣꯡꯗꯣꯛꯅꯤꯡꯉꯤꯕ ꯅꯨꯡꯒꯤ ꯑꯣꯏꯕ ꯑꯔꯊꯁꯤꯗꯤ ꯅꯣꯏ ꯈꯪꯗ꯭ꯔꯦ꯫ ꯅꯪ ꯍꯥꯏꯔꯣꯗꯣ꯫ ꯀꯔꯤꯅꯣ ꯋꯥꯁꯤ ꯄꯉꯥꯡ ꯉꯥꯡꯅꯗꯅ ꯅꯣꯏ ꯑꯅꯤ ꯑꯍꯨꯝ ꯄꯨꯟꯈ꯭ꯔꯗꯤꯅꯦ ꯋꯥꯊꯤ ꯋꯥꯔꯦꯝꯁꯦ ꯍꯧꯔꯕ꯭ꯔꯥ? ꯏꯟꯁꯥꯡ ꯃꯩꯁꯥꯡ ꯀꯃꯥꯏꯅ ꯇꯧꯕ? ꯑꯁ ꯚꯩꯌꯥ, ꯑꯁꯤ ꯌꯦꯟꯁꯥꯡ ꯌꯥꯝ ꯍꯥꯎꯔꯦ ꯚꯩꯌꯥ, ꯌꯦꯟꯁꯥꯡ ꯌꯥꯝ ꯊꯣꯡꯕ ꯍꯩꯔꯦ ꯚꯩꯌꯥ꯫ ꯑꯁ, ꯑꯩꯅ ꯊꯣꯡꯕꯅꯤꯅꯦ꯫ ꯑꯁ, ꯌꯥꯝ ꯍꯥꯎꯔꯦ ꯚꯩꯌꯥ꯫ ꯑꯗꯣ ꯉꯁꯤꯗꯤ ꯆꯥꯛ ꯏꯁꯤꯡꯁꯨ ꯆꯥꯔꯕꯅꯤꯅꯅꯦ, ꯉꯥꯛꯇꯪ ꯄꯣꯊꯥꯔꯒꯅꯦ, ꯌꯥꯏ ꯚꯩꯌꯥ꯫ ꯑꯩꯈꯣꯏ ꯃꯌꯥꯝ ꯌꯨꯅꯤꯇꯤ ꯑꯣꯏꯅꯕꯅꯦ, ꯐꯤꯂꯝ ꯑꯝꯇ ꯄꯨꯊꯣꯛꯁꯤꯔꯥꯅꯅꯦ, ꯑꯩꯈꯣꯏ ꯑꯍꯨꯝ ꯃꯔꯤꯁꯤ ꯇꯥꯟꯅꯔꯒ ꯄꯨꯊꯣꯛꯁꯤꯔꯥꯅ ꯈꯜꯂꯝꯃꯤꯅꯦ ꯑꯩꯁꯦ꯫ ꯃꯅꯤꯄꯨꯔꯤ ꯐꯤꯂꯝꯗ? ꯍꯣꯏ, ꯃꯅꯤꯄꯨꯔꯤ ꯐꯤꯂꯝꯗꯅꯤꯅꯦ꯫ ꯌꯥꯝ ꯐꯖꯅ ꯄꯨꯊꯣꯛꯁꯤ ꯌꯥꯏꯅꯦ ꯑꯗꯨꯗꯤ꯫ ꯌꯥꯔꯦ ꯃꯅꯤꯄꯨꯔꯤ ꯚꯩꯌꯥ꯫ ꯐꯤꯂꯝꯒꯤꯗꯤ꯫ ꯌꯥꯝ ꯃꯑꯣꯡ ꯇꯥꯅ ꯄꯨꯊꯣꯛ ꯌꯥꯏ ꯀꯩꯅꯣ꯫ ꯁ꯭ꯀ꯭ꯔꯤꯞꯀꯁꯦ ꯂꯣꯏꯅ ꯏꯗ ꯂꯣꯏꯔꯕꯅꯤꯅꯦ, ꯔꯦꯗꯤꯗ ꯂꯩꯔꯕꯅꯤ꯫ ꯏꯇꯥꯎꯒꯤ ꯅꯥꯛꯇ ꯁ꯭ꯀ꯭ꯔꯤꯞꯀꯁꯦ ꯍꯧꯖꯤꯛ ꯍꯧꯖꯤꯛ ꯔꯦꯗꯤꯗ ꯂꯣꯏ ꯂꯩꯔꯕꯅꯤ꯫ ꯂꯩꯔꯕꯅꯤ꯫ ꯌꯥꯝꯅ ꯐꯔꯦ ꯚꯥꯏ, ꯑꯁꯤ ꯇꯧꯕ ꯌꯥꯔꯦ ꯚꯥꯏ꯫ ꯑꯗꯨ ꯈꯨꯗꯛꯇ ꯍꯦꯛꯇ ꯇꯧ ꯌꯥꯏ ꯀꯩꯅꯣ꯫ ꯋꯥꯔꯤꯁꯤꯒꯤ ꯊꯤꯝꯁꯦ ꯑꯇꯩ ꯀꯩꯁꯨ ꯅꯠꯇꯦꯗ, ꯑꯩꯈꯣꯏ ꯃꯅꯤꯄꯨꯔꯗ ꯈꯨꯟꯗꯥꯃꯤꯟꯅꯔꯤꯕ ꯆꯤꯡꯃꯤ ꯇꯝꯃꯤꯁꯦ ꯅꯨꯡꯁꯤꯅꯕꯒꯤ ꯃꯑꯣꯡꯁꯦ, ꯁꯤꯒꯤ ꯊꯤꯝꯗꯅꯦꯕ ꯑꯩꯅ ꯐꯤꯂꯝꯁꯦ ꯄꯨꯊꯣꯛꯀꯦꯅ ꯈꯜꯂꯤꯁꯦ꯫ ꯑꯠꯆꯥ, ꯑꯠꯆꯥ, ꯑꯠꯆꯥ꯫ ꯑꯦ, ꯀꯗꯥꯏꯗꯒꯤ? ꯑꯗꯨꯗꯤ ꯌꯥꯒꯗ꯭ꯔꯥꯅꯦ? ꯀꯗꯥꯏꯗꯒꯤ ꯅꯨꯡꯁꯤ ꯆꯥꯟꯅꯅ ꯂꯩꯕ ꯌꯥꯒꯗ꯭ꯔꯥꯅꯦ? ꯌꯦꯡꯈ꯭ꯔꯣꯅꯦ ꯏꯇꯥꯎ, ꯑꯩꯈꯣꯏꯁꯨ ꯈꯪꯕꯅꯦꯕꯀꯣ, ꯃꯅꯤꯄꯨꯔꯒꯤ ꯐꯤꯂꯝꯗꯀꯣ, ꯑꯁꯦ ꯆꯤꯡꯒꯤ ꯀꯔꯤꯒꯤ ꯁꯨꯝ ꯌꯥꯎꯕ ꯂꯩꯌꯦꯅ꯫ ꯂꯩ, ꯂꯩ, ꯂꯩ꯫ ꯂꯩꯕꯗꯣ ꯑꯗꯨꯗ ꯆꯤꯡꯒꯤ ꯈꯨꯂꯥꯛꯄꯗꯣ ꯌꯥꯝꯅ ꯐꯠꯇꯕ ꯁꯥꯈ꯭ꯔꯦ ꯃꯈꯣꯏꯅꯀꯣ꯫ ꯑꯩ ꯈꯨꯂꯥꯛꯄ ꯌꯥꯝ ꯐꯕꯗꯣ ꯃꯈꯣꯏꯅ ꯐꯠꯇꯕ ꯁꯥꯈ꯭ꯔꯦ꯫ ꯈꯨꯂꯥꯛꯄꯒꯤ ꯃꯆꯥꯅꯨꯄꯥ ꯑꯃ ꯂꯩꯕꯗꯨꯅꯀꯣ, ꯈꯨꯟꯒꯤ ꯅꯨꯄꯤꯗ ꯀꯇꯨ ꯀꯔꯟ ꯇꯧꯕꯒꯤ ꯋꯥꯈꯜꯗ ꯁꯨꯝ ꯐꯤꯂꯝꯗꯣ ꯄꯨꯊꯣꯛꯈ꯭ꯔꯦꯕ꯫ ꯑꯗꯨꯅꯀꯣ, ꯑꯩꯈꯣꯏꯒꯤ ꯆꯤꯡꯗ ꯈꯨꯂꯥꯛꯄꯅ ꯃꯅꯤꯄꯨꯔ ꯐꯤꯂꯝꯁꯦ ꯀꯔꯤꯁꯨ ꯌꯦꯡꯕ ꯌꯥꯗꯕꯅꯦ, ꯌꯥꯝꯅ ꯁꯥꯎꯕꯅꯦ ꯑꯁꯤ ꯌꯦꯡꯕꯗ꯫ ꯀꯔꯤꯒꯤꯅꯣ ꯏꯇꯥꯎ? ꯀꯔꯤꯒꯤꯅꯣ ꯍꯥꯏꯔꯒꯗꯤꯀꯣ, ꯇꯝꯄꯥꯛꯀꯤ ꯃꯤꯅ ꯀꯣ, ꯁꯤ ꯍꯦꯔꯣꯗꯨ ꯁꯥꯕꯅꯦꯕ, ꯆꯤꯡꯒꯤ ꯂꯩꯁꯥꯅꯀꯣ ꯍꯦꯔꯣꯏꯟ ꯁꯥꯕꯅꯦ꯫ ꯑꯗꯨꯅ ꯃꯈꯣꯏꯅꯀꯣ ꯇꯝꯄꯥꯛꯇꯁꯨ ꯍꯦꯔꯣꯏꯟꯗꯣ ꯑꯃ ꯊꯝꯕ, ꯑꯗꯨꯒ ꯆꯤꯡꯗꯁꯨ ꯑꯃ ꯊꯝꯕ, ꯇꯝꯗꯁꯨ ꯀꯣ ꯆꯤꯡꯗꯁꯨ ꯃꯈꯣꯏꯅ ꯀꯣꯇꯥꯗꯣ ꯑꯅꯤ ꯑꯅꯤ ꯐꯪꯕꯅꯤꯅꯦ꯫ ꯁꯨꯝ ꯈꯜꯂꯒ ꯑꯁꯤ ꯌꯥꯝ ꯁꯥꯎꯅꯤꯡꯕꯅꯤꯅꯦ꯫ ꯃꯈꯣꯏꯅꯀꯣ ꯑꯁꯣꯝꯗ ꯅꯨꯄꯤꯗꯣꯀꯣ ꯇꯝꯄꯥꯛꯇ ꯄꯨꯔꯒ ꯑꯃꯨꯛꯀ ꯃꯈꯣꯏꯒꯤ ꯀꯔꯤ ꯍꯥꯏꯒꯦꯔꯥ, ꯑꯍꯜ ꯂꯃꯟꯅ ꯌꯥꯏꯒ ꯌꯥꯗꯦꯒ ꯀꯣ꯫ ꯉꯁꯥꯏ ꯃꯌꯨꯝꯗ ꯄꯨꯕꯗ꯫ ꯃꯧꯗꯣ ꯄꯥꯝꯃꯤꯒ ꯄꯥꯝꯗꯦꯒ ꯑꯃꯗ ꯑꯃꯨꯛ ꯂꯪꯊꯣꯛ, ꯑꯃꯗ ꯑꯃꯨꯛ ꯀꯥꯎꯊꯣꯛ, ꯀꯣꯊꯣꯛ ꯀꯣꯠꯁꯤꯟ ꯇꯧꯔꯒ ꯀꯣ, ꯑꯃꯨꯛꯀ ꯑꯉꯥꯡ ꯄꯨꯔꯒ ꯌꯨꯝꯗ ꯈꯨꯟꯗ ꯑꯃꯨꯛ ꯍꯜꯂꯛꯄꯅꯦ꯫ ꯃꯈꯣꯏꯅ ꯑꯁ ꯅꯨꯡꯁꯤꯕ ꯁꯥꯔꯒ ꯀꯣ ꯄꯨꯕꯤꯔꯒ ꯂꯩꯁꯥ ꯀꯌꯥ ꯃꯥꯡꯈ꯭ꯔꯕꯅꯤꯅꯦ꯫ ꯑꯗꯨꯅ ꯑꯩꯈꯣꯏꯒꯤ ꯆꯤꯡꯗ ꯌꯥꯝ ꯁꯥꯎꯕꯅꯦ꯫ ꯃꯁꯤꯒꯤ ꯋꯥꯈꯜꯁꯤ ꯌꯥꯝ ꯊꯃꯣꯏꯗ ꯈꯟꯕꯒ ꯀꯣ, ꯋꯥꯈꯜꯁꯤ ꯌꯥꯝ ꯅꯨꯡꯉꯥꯏꯇꯕꯅꯦ꯫ ꯑꯗꯨꯅꯀꯣ, ꯑꯩꯈꯣꯏꯅ ꯃꯁꯤ ꯅꯤꯡꯁꯤꯡꯕꯒ ꯀꯣ, ꯃꯌꯥꯝ ꯈꯨꯟꯒꯤ ꯆꯤꯡꯒꯤ ꯃꯤꯗꯤ ꯆꯞ ꯃꯥꯟꯅꯕꯅꯤꯅꯀꯣ꯫ ꯍꯣꯏ, ꯍꯣꯏ꯫ ꯑꯁꯤ ꯊꯥꯗꯀꯣ ꯅꯨꯃꯤꯠ 6 7 6 7 ꯁꯨꯝ ꯕꯟ ꯇꯧꯕꯗꯣ ꯅꯤꯡꯁꯤꯡ ꯁꯨꯝ ꯇꯧꯕ ꯂꯩꯕꯅꯤꯅꯦ꯫ ꯑꯗꯨꯅ ꯑꯩꯈꯣꯏꯒꯤ ꯇꯥꯡꯈꯨꯜꯗ, ꯀꯨꯀꯤꯗ ꯀꯣ, ꯄꯣꯏꯈꯩꯗ ꯀꯣ, ꯍꯦꯔꯣ ꯃꯁꯛ ꯐꯖꯕ ꯌꯥꯝ ꯂꯩꯕꯅꯤꯅꯦ꯫ ꯂꯩ, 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 ꯂꯩ꯫ ꯑꯗꯣ ꯑꯩꯈꯣꯏꯒꯤ ꯇꯣꯉꯥꯟꯕ ꯐꯤꯂꯝꯁꯨ ꯂꯩꯕꯅꯦ, ꯅꯈꯣꯏ ꯌꯦꯡꯕꯗꯣ ꯎꯕꯤꯔꯝꯒꯅꯤ꯫ ꯆꯤꯡꯒꯤ ꯃꯁꯛ ꯐꯖꯕ ꯑꯩꯈꯣꯏꯒꯤ ꯍꯦꯔꯣ ꯃꯌꯥꯝ ꯂꯩꯕꯗꯣ, ꯑꯗꯨꯅ ꯍꯦꯔꯣ ꯁꯥꯔꯒ ꯇꯝꯄꯥꯛꯀꯤ ꯂꯩꯁꯥ ꯑꯃ ꯅꯦꯛꯂꯒ ꯍꯦꯔꯣ ꯄꯨꯊꯣꯛꯍꯜꯂꯒ ꯅꯝꯕꯒꯤ ꯐꯤꯂꯝꯗ ꯑꯃꯁꯨ ꯊꯝꯗꯦꯅꯦ꯫ ꯅꯈꯣꯏꯅ ꯍꯦꯔꯣꯗ ꯁꯥꯔꯒ ꯑꯩꯈꯣꯏꯅ ꯕꯦꯗꯀꯤ, ꯚꯤꯂꯦꯟꯒꯤ ꯔꯣꯜꯗ ꯁꯨꯝ ꯊꯝꯃꯦꯅꯦ꯫ ꯑꯗꯨꯅꯀꯣ ꯑꯩꯈꯣꯏꯒꯤ ꯈꯨꯂꯥꯛꯄꯅ ꯑꯗꯨꯒꯨꯝꯕ ꯐꯤꯂꯝ, ꯃꯅꯤꯄꯨꯔꯤ ꯐꯤꯂꯝ ꯌꯦꯡꯕꯗ ꯌꯥꯝ ꯆꯥꯎꯕꯅꯦ, ꯊꯤꯡꯕꯅꯦ꯫ ꯑꯦꯔꯥ ꯏꯇꯥꯎ, ꯃꯁꯤꯗꯤ ꯑꯁ ꯑꯗꯨꯛ ꯍꯟꯅꯁꯨ ꯂꯥꯟꯅꯁꯨ ꯈꯜꯂꯨꯅꯨꯗ꯫ ꯃꯁꯤꯗꯤ ꯑꯦꯟꯇꯔꯇꯦꯟꯃꯦꯟ ꯑꯣꯏꯅꯀꯣ, ꯃꯤꯠꯀꯤ ꯀꯨꯝꯍꯩꯅꯤꯅ ꯁꯤ ꯅꯨꯡꯉꯥꯏꯅꯕꯀꯣ꯫ ꯁꯤꯅ ꯀꯩꯁꯨ ꯂꯧꯔꯨꯅꯨꯗ, ꯃꯁꯤꯗꯤ ꯅꯨꯡꯉꯥꯏꯅꯕ ꯁꯤꯟꯕ ꯉꯥꯛꯇꯅꯤ꯫ ꯁꯤ ꯆꯨꯝꯃꯦ ꯚꯥꯏ, ꯃꯥꯅ ꯍꯥꯏꯕ ꯆꯨꯝꯃꯦ ꯚꯥꯏ꯫ ꯑꯁ, ꯑꯁꯤꯇ ꯅꯠꯇꯦ, ꯌꯦꯡꯈ꯭ꯔꯣꯅꯦ꯫ ꯑꯩꯈꯣꯏꯒꯤ ꯃꯨꯁꯂꯤꯝꯒꯤꯁꯨꯀꯣ, ꯃꯨꯁꯂꯤꯝꯒꯤ ꯅꯨꯄꯥ ꯌꯥꯝ ꯐꯠꯇꯕ ꯁꯥꯕꯒꯤ ꯃꯑꯣꯡꯗꯣ ꯇꯧꯕꯅꯤꯅꯦ꯫ ꯁꯤ ꯍꯦꯔꯣꯏꯟꯗ ꯅꯈꯣꯏꯔꯣꯝꯗ ꯊꯝꯕꯀꯣ, ꯍꯦꯔꯣꯅ ꯁꯤ ꯃꯈꯣꯏ ꯔꯤꯍꯥꯏꯁꯤꯅ ꯃꯈꯣꯏꯒꯤ ꯃꯩꯇꯩꯔꯣꯝꯗ ꯊꯝꯃꯒꯀꯣ, ꯐꯤꯂꯝꯗꯀꯣ, ꯁꯤ ꯅꯈꯣꯏꯒꯤ ꯃꯨꯁꯂꯤꯝꯅꯀꯣ, ꯑꯁꯤ ꯀꯥꯔꯤꯅ ꯑꯆꯧꯕ ꯀꯔꯝꯅ, ꯑꯁꯤ ꯀꯗꯥꯏꯗ ꯂꯣꯟꯕ꯭ꯔꯥꯅꯦ, ꯀꯔꯝꯕ ꯈꯨꯟꯗ ꯂꯣꯟꯕ꯭ꯔꯥꯅꯦ, ꯑꯩꯗꯤ ꯑꯃꯨꯛꯇꯁꯨ ꯈꯪꯗꯕꯅꯤꯅꯦ꯫ ꯁꯨꯃꯥꯏꯅ ꯌꯥꯝꯅ ꯃꯤꯇꯥꯎ ꯇꯥꯕ ꯍꯥꯏꯁꯤꯔꯥ ꯀꯔꯤꯅ ꯌꯥꯝ ꯇꯧꯕꯅꯦ꯫ ꯃꯁꯤ, ꯏꯇꯥꯎ, ꯁꯝꯅ ꯍꯥꯏꯔꯀꯥꯟꯗꯀꯣ, ꯃꯨꯁꯂꯤꯝ ꯈꯨꯂꯛꯁꯤꯗ ꯍꯥꯏꯔꯤꯕ ꯂꯣꯟꯁꯤ ꯂꯣꯟꯗꯦꯕ꯫ ꯇꯝꯖꯕꯅ ꯈꯔ ꯍꯦꯟꯖꯜꯂꯦ ꯍꯥꯏꯕꯗꯣ꯫ ꯃꯗꯨꯒꯤ ꯃꯔꯝꯗꯣ ꯆꯨꯝꯒꯅꯤ ꯈꯜꯂꯦ ꯑꯩꯅ ꯈꯟꯕꯤꯕꯗ꯫ ꯃꯁꯤꯃꯛꯅ ꯑꯩꯈꯣꯏ ꯙꯔꯃ ꯑꯃꯠꯇꯕꯨ ꯍꯛꯊꯦꯡꯅꯅ ꯅꯠꯇ꯭ꯔꯒ ꯅꯥꯀꯣꯏꯅꯅ ꯈꯣꯡꯒꯣꯏꯅꯕꯒꯤ ꯋꯥꯔꯤ ꯑꯃꯠꯇ ꯅꯠꯇꯦꯕ ꯁꯤꯁꯦ꯫ ꯑꯦꯟꯇꯔꯇꯦꯟꯃꯦꯟ ꯈꯛꯀꯤꯅꯦꯕ ꯁꯤꯗ ꯄꯨꯊꯣꯛꯏꯁꯤꯗꯤ꯫ ꯑꯗꯨ ꯍꯛꯅꯁꯨ ꯂꯥꯟꯅ ꯈꯜꯂꯨꯅꯣꯕ꯫ ꯃꯅꯤꯄꯨꯔ ꯐꯤꯂꯝꯁꯤꯕꯨ ꯏꯇꯥꯎ ꯐꯖꯅ ꯆꯥꯎꯈꯠꯍꯟꯒꯦ ꯍꯥꯏꯔꯒꯗꯤ ꯐꯤꯂꯝ ꯑꯌꯥꯝꯕꯗ ꯎꯠꯂꯤꯕ ꯆꯥꯛꯁꯪꯁꯦ ꯃꯁꯤ ꯄꯨꯔꯥ ꯂꯧꯊꯣꯛꯄ ꯇꯥꯏꯌꯦꯕ꯫ ꯋꯥꯔꯤꯁꯤ ꯏꯃꯥꯟ ꯃꯥꯟꯅꯩ ꯂꯣꯏꯅ ꯐꯤꯂꯝ ꯑꯌꯥꯝꯕ꯫ ꯆꯨꯝꯃꯦꯅꯦ꯫ ꯏꯟꯇꯔꯚꯦꯜ ꯃꯃꯥꯡ ꯐꯥꯎꯕꯗꯗꯤ ꯍꯦꯔꯣ ꯍꯦꯔꯣꯅꯤ ꯅꯨꯡꯁꯤꯅꯔꯅꯤ, ꯑꯗꯒꯤ ꯆꯦꯜꯂꯅꯤ, ꯆꯦꯜꯂꯒ ꯑꯍꯜ ꯂꯃꯟꯅ ꯌꯥꯗꯦꯅ ꯏꯟꯊꯣꯛ ꯏꯟꯁꯤꯟ ꯇꯧꯔꯅꯤ꯫ ꯏꯟꯇꯔꯚꯦꯜ ꯃꯇꯨꯡꯗꯒꯤ ꯀꯣꯏꯆꯦꯟ ꯀꯥꯆꯤꯟ ꯌꯥꯝ ꯋꯥꯅ ꯊꯨꯡꯅꯔꯅꯤ, ꯂꯣꯏꯔꯦ ꯐꯤꯂꯝ꯫ ꯑꯗꯨꯁꯨ ꯑꯃꯁꯨ ꯋꯥꯠꯂꯦꯅꯦ꯫ ꯍꯦꯔꯣꯏꯟꯅ ꯌꯥꯝ ꯊꯤꯅ ꯉꯥꯡꯕꯤꯕꯗꯣ꯫ ꯍꯣꯏ꯫ ꯑꯗꯣ ꯃꯥꯅ ꯂꯥꯏꯔꯤꯛ ꯀꯟꯅ ꯄꯥꯔꯕ ꯃꯇꯨꯡꯗ IPS, IAS officer ꯑꯣꯏꯔꯒ ꯂꯥꯛꯄꯗ ꯃꯥꯅ ꯑꯃꯨꯛ ꯍꯜꯂꯒ ꯅꯨꯄꯤꯗꯣ ꯂꯥꯎꯋꯦꯅꯦ꯫ ꯍꯣꯏ꯫ ꯑꯩꯗꯤ ꯉꯥꯛꯄꯤꯕꯅꯤꯅꯦ꯫ ꯅꯠꯇꯦꯗ, ꯍꯦꯔꯣꯅꯤꯗꯨꯅ ꯍꯦꯔꯣꯗꯨꯗ ꯊꯤꯅ ꯉꯥꯡꯉꯦ꯫ ꯉꯥꯡꯉꯕꯗꯗꯤ IAS officer ꯃꯥ ꯑꯣꯏꯔꯛꯑꯦꯕꯀꯣ꯫ ꯍꯦꯔꯣꯅꯤꯗꯣ ꯍꯟꯖꯤꯜꯂꯒ ꯑꯃꯨꯛ ꯂꯧꯗ꯭ꯔꯁꯨ ꯃꯟꯇ꯭ꯔꯤꯒꯤ ꯃꯆꯥ ꯂꯩꯇ꯭ꯔꯕ꯭ꯔꯥ ꯍꯥꯏꯕꯅꯤ꯫ ꯍꯛꯆꯤꯟꯅ ꯀꯩꯁꯨ ꯂꯧꯔꯨꯅꯨꯗ, ꯃꯁꯤꯗꯤ ꯅꯨꯡꯉꯥꯏꯅꯕ ꯁꯤꯟꯕ ꯉꯥꯛꯇꯅꯤ꯫ ꯁꯤꯁꯨ ꯆꯨꯝꯕꯅꯦ ꯚꯩꯌꯥ, ꯃꯥꯅ ꯍꯥꯏꯕ ꯆꯨꯝꯂꯦ ꯁꯤꯁꯨ꯫ ꯃꯥꯗꯤ ꯂꯣꯏꯅ ꯆꯨꯝꯕꯅꯦꯀꯣ, ꯑꯩꯈꯣꯏꯅ ꯍꯥꯏꯕꯗꯣ ꯂꯣꯏꯅ ꯆꯨꯝꯃꯦ, ꯆꯨꯝꯃꯦ ꯍꯥꯏꯕꯅꯦ꯫ ꯃꯥꯗꯤ ꯂꯥꯟꯕ ꯑꯃꯁꯨ ꯂꯩꯇꯕꯅꯦ ꯃꯥꯒꯤ ꯋꯥꯈꯜꯗ꯫ ꯆꯨꯝꯒꯅꯤ꯫ ꯃꯣꯏ ꯆꯍꯤ 250 ꯁꯨꯔꯦꯌꯦ, ꯅꯤꯡꯊꯧ ꯈꯥꯒꯦꯝꯕꯩ ꯃꯇꯝꯗ ꯂꯩꯔꯛꯅꯦꯌꯦ, ꯁꯤꯁꯨ ꯆꯨꯝꯕ꯭ꯔꯥ? ꯑꯗꯨꯁꯨ ꯆꯨꯝꯕꯅꯦ ꯚꯩꯌꯥ꯫ ꯑꯆꯥ, ꯑꯩꯈꯣꯏꯒꯤ ꯇꯃꯤꯜ ꯐꯤꯂꯝꯗ ꯌꯦꯡꯂꯣ ꯚꯩꯌꯥ꯫ ꯑꯁꯤ ꯃꯁꯛ ꯐꯖꯗ꯭ꯔꯁꯨ ꯚꯩꯌꯥ, ꯃꯀꯣꯏ ꯁꯥꯡꯉꯁꯨ ꯚꯩꯌꯥ, ꯑꯗꯨꯝ ꯐꯤꯂꯝ ꯍꯤꯠ ꯆꯠꯂꯦ ꯚꯩꯌꯥ꯫ ꯑꯁꯤ ꯀꯔꯤꯒꯤꯅꯣ? ꯑꯁꯦ ꯅꯣꯏꯒꯤ ꯃꯅꯤꯄꯨꯔ ꯐꯤꯂꯝꯗ ꯌꯦꯡꯉꯨ ꯚꯩꯌꯥ꯫ ꯑꯁꯦ ꯍꯦꯔꯣꯅꯤ ꯍꯦꯔꯣꯁꯨ ꯃꯁꯛ ꯐꯖꯗ꯭ꯔꯗꯤ ꯂꯧꯗ꯭ꯔꯦ ꯚꯩꯌꯥ꯫ ꯁꯦꯂꯦꯛꯁꯟ ꯇꯧꯗ꯭ꯔꯦ ꯚꯩꯌꯥ꯫ ꯚꯩꯌꯥ, ꯃꯁꯤꯃꯗꯤ ꯅꯪꯅ ꯍꯥꯏꯕꯗ ꯗꯥꯏꯔꯦꯛ ꯆꯨꯝꯃꯦ꯫ ꯑꯁꯦ ꯅꯣꯏꯒꯤ ꯐꯤꯂꯝ ꯍꯧꯕꯗꯒꯤꯀꯣ ꯍꯦꯛꯇ ꯆꯠꯂꯦ ꯚꯩꯌꯥ꯫ ꯇꯥꯟꯖꯥ ꯇꯥꯟꯖꯥꯒꯤ ꯃꯇꯨꯡ ꯏꯟꯅ ꯗ꯭ꯔꯦꯁ ꯆꯦꯟꯖ ꯇꯧꯔꯣꯅꯦ ꯚꯩꯌꯥ꯫ ꯌꯥꯔꯦ ꯚꯩꯌꯥ, ꯅꯪꯁꯨ ꯍꯥꯏꯕ ꯌꯥꯔꯦ, ꯄꯉꯥꯡ ꯉꯥꯡꯉꯗ꯫ ꯐꯤꯂꯝꯗꯨꯒꯤ ꯁꯄꯣꯔꯇꯤꯡ ꯔꯣꯜꯗꯨꯗ ꯌꯥꯎꯔꯤꯕ ꯃꯃꯥ ꯃꯄꯥ, ꯃꯆꯦ ꯃꯅꯦ ꯀꯩꯀꯩ ꯌꯥꯎꯔꯤꯁꯤꯡꯗꯣ ꯅꯣꯏꯒꯤ ꯐꯤꯂꯝꯗꯤ ꯀꯜꯆꯔ ꯉꯥꯛꯏꯕꯅꯦꯅ, ꯇꯥꯟꯖꯥ ꯈꯪꯉꯤꯕꯅꯦꯅ ꯍꯥꯄꯦꯟ ꯄꯦꯟꯇꯤ ꯁꯦꯠꯄ꯭ꯔꯥ? ꯐꯤꯂꯝ ꯑꯃ ꯄꯨꯊꯣꯛꯄ ꯍꯥꯏꯁꯦ ꯀꯔꯤ ꯁ꯭ꯇꯦꯠꯇꯒꯤ ꯄꯨꯊꯣꯔꯛꯏ, ꯀꯔꯝꯕ ꯂꯝꯗꯒꯤ ꯄꯨꯊꯣꯔꯛꯏ ꯍꯥꯏꯕꯁꯦ ꯃꯁꯥ ꯃꯁꯥꯒꯤ ꯇ꯭ꯔꯦꯗꯤꯁꯅꯦꯜꯗꯣ ꯇꯥꯛꯅꯕꯅꯤꯅꯦ ꯗ꯭ꯔꯦꯁ ꯁꯦꯠꯅꯔꯤꯁꯦ, ꯃꯥꯏ ꯃꯥꯒꯤ ꯀꯜꯆꯔ ꯉꯥꯛꯈꯠꯂꯤꯁꯦ꯫ ꯐꯩꯔꯦꯡ ꯇꯨꯔꯦꯡ ꯄꯉꯥꯡ ꯉꯥꯡꯗꯅ꯫ ꯚꯩꯌꯥꯅ ꯍꯥꯏꯕꯁꯨ ꯆꯨꯝꯂꯦ ꯚꯩꯌꯥ꯫ ꯂꯩꯃꯤꯟꯅꯔꯤꯕ ꯆꯤꯡ ꯇꯝ ꯇ꯭ꯔꯥꯏꯕꯦꯜꯒꯤꯁꯨ, ꯄꯥꯡꯒꯟꯒꯤꯁꯨ, ꯃꯤꯇꯩꯒꯤꯁꯨ, ꯃꯌꯥꯡꯒꯤꯁꯨ ꯇꯦꯂꯦꯟ ꯂꯩꯔ ꯂꯩꯔꯕ ꯃꯌꯥꯝ ꯂꯩꯌꯦꯕ꯫ ꯍꯥꯏꯔꯤꯕ ꯇꯦꯂꯦꯟ ꯂꯩꯕꯁꯤꯡꯁꯤ ꯍꯜꯂ ꯍꯜꯂꯒ ꯊꯤꯕꯤꯔꯒ ꯄꯨꯊꯣꯛꯄꯤꯔꯒꯗꯤ, ꯐꯤꯂꯝꯁꯤ ꯌꯥꯝꯅ ꯗꯤꯕꯂꯞ ꯑꯣꯏꯕ ꯐꯤꯂꯝ ꯑꯃ ꯑꯣꯏꯒꯗ꯭ꯔꯥ ꯍꯥꯏꯅ ꯑꯩꯁꯨ ꯑꯩ ꯋꯥꯈꯜꯗꯁꯨ ꯁꯨꯝ ꯈꯟꯖꯩ꯫ ꯑꯔꯦ ꯚꯩꯌꯥ, ꯃꯅꯤꯄꯨꯔꯤ ꯐꯤꯂꯝ ꯆꯥꯎꯈꯠꯄꯗꯤꯀꯣ ꯁ꯭ꯇꯣꯔꯤ ꯀꯟꯇꯦꯟ ꯐꯖꯕ ꯗꯔꯀꯥꯔ ꯂꯩꯔꯦ ꯚꯩꯌꯥ, ꯑꯦꯛꯇꯤꯡ ꯐꯖꯅ ꯍꯩꯕ ꯗꯔꯀꯥꯔ ꯂꯩꯔꯦ ꯚꯩꯌꯥ꯫ ꯃꯤꯉꯣꯟꯗꯒꯤ ꯀꯣꯄꯤ ꯇꯧꯔꯅꯨ ꯚꯩꯌꯥ, ꯅꯁꯥꯒꯤ ꯑꯣꯟ ꯐꯤꯂꯝ ꯄꯨꯊꯣꯛꯂꯣ ꯚꯩꯌꯥ, ꯊꯨꯅ ꯆꯥꯎꯈꯠꯂꯅꯤ ꯚꯩꯌꯥ꯫ ꯑꯗꯨꯗꯁꯨ ꯅꯠꯇꯦꯗ ꯚꯩꯌꯥ, ꯑꯩꯈꯣꯏ ꯃꯅꯤꯄꯨꯔꯒꯤ ꯃꯥꯔꯀꯦꯠꯁꯤꯗꯤ ꯌꯥꯝꯅ ꯄꯤꯛꯄꯅꯤꯅꯀꯣ, ꯐꯤꯂꯝ ꯇꯧꯔꯤꯕ ꯏꯟꯗꯁꯇ꯭ꯔꯤꯗ ꯂꯩꯔꯤꯕ ꯃꯤꯁꯤꯡꯁꯦ ꯄꯩꯁꯥ ꯊꯥꯗꯕꯁꯨ ꯍꯦꯛ ꯀꯤꯕꯒꯨꯝ ꯇꯧ꯫ ꯑꯗꯣ ꯃꯥꯔꯀꯦꯠꯁꯤ ꯄꯤꯛꯄꯅꯤꯅꯀꯣ, ꯑꯗꯨꯅ ꯌꯥꯝꯅ ꯑꯋꯥꯕ ꯑꯃꯅꯦꯕ ꯃꯈꯣꯏꯅ ꯊꯦꯡꯅꯔꯤꯁꯤꯁꯨ꯫ ꯐꯔꯦꯁꯦ, ꯑꯗꯨꯕꯨ ꯑꯃꯁꯨ ꯑꯃꯕꯨ ꯑꯣꯏꯔꯦ, ꯑꯃꯕꯨ ꯑꯣꯏꯔꯦ, ꯑꯩꯅ ꯍꯧꯖꯤꯛ ꯄꯨꯊꯣꯛꯀꯦꯅ ꯈꯜꯂꯤꯕ ꯐꯤꯂꯝꯁꯦ, ꯁꯤꯃꯗꯤ ꯌꯥꯝ ꯐꯖꯅ ꯃꯌꯥꯝꯁꯤ ꯇꯣꯞ ꯇꯣꯞꯅꯅꯦ, ꯃꯌꯥꯝꯗ ꯁꯥꯟꯇꯤꯒꯤ ꯄꯥꯎꯖꯦꯜ ꯄꯤꯕ ꯌꯥꯕ ꯐꯤꯂꯝ ꯑꯣꯏꯅꯅꯦ, ꯍꯟꯗꯛꯀꯤꯁꯤ ꯅꯝꯃꯁꯦ ꯑꯩꯈꯣꯏ ꯃꯔꯤ ꯃꯉꯥꯁꯤ ꯄꯨꯟꯁꯤꯜꯂꯒꯀꯣ꯫ ꯐꯔꯦ ꯏꯇꯥꯎ, ꯑꯗꯨꯗꯤ ꯍꯥꯏꯗꯤ ꯑꯩꯈꯣꯏ ꯃꯌꯥꯝ ꯄꯨꯜꯂꯒ ꯏꯊꯨ ꯊꯨꯅ ꯄꯨꯊꯣꯛꯅꯕ ꯇꯧꯔꯁꯤꯅꯦ꯫ ꯌꯥꯏ, ꯌꯥꯏ꯫ ꯍꯜꯂꯣ꯫ ꯀꯩ ꯍꯥꯏꯅ ꯍꯣꯡꯃꯥꯏꯗ ꯂꯦꯇ꯭ꯔꯤꯟꯗ ꯊꯣꯛꯈ꯭ꯔꯦ ꯍꯣꯡꯃꯥꯏ꯫ ꯌꯥꯡꯒꯣꯃꯦꯗ ꯎꯔꯨꯗ ꯑꯣꯇꯣ ꯗ꯭ꯔꯥꯏꯚꯔꯗ ꯒꯣꯂꯤ ꯍꯨꯝꯖꯥꯎ ꯂꯨꯃꯥꯃꯦ꯫ ꯂꯨꯃꯥꯃꯦꯗ ꯅꯥꯅ ꯄꯨꯔꯥ ꯌꯥꯎꯗꯧ ꯃꯥꯃꯦ꯫ ꯑꯣ, ꯍꯣꯡꯂꯣ, ꯍꯣꯡꯂꯣ꯫ ꯑꯔꯦ, ꯑꯁꯤ ꯇꯦꯂꯤꯄꯇꯤꯒꯤ ꯕ꯭ꯂꯥꯁꯁꯨ ꯂꯩꯔꯦ ꯚꯩꯌꯥ꯫ ꯑꯁꯤ ꯃꯥꯒꯤ ꯂꯣꯟꯁꯤ ꯀꯔꯤꯅꯣ ꯈꯪꯗ꯭ꯔꯦ꯫ ꯑꯩꯈꯣꯏꯗꯤ ꯁꯤꯒꯗꯧꯕ ꯃꯥꯜꯂꯦ ꯚꯩꯌꯥ꯫ ꯀꯤꯔꯦ, ꯑꯩ ꯆꯠꯍꯧꯔꯒꯦ ꯚꯩꯌꯥ꯫ ꯑꯦ, ꯉꯥꯏꯈꯣꯅꯦ ꯚꯩꯌꯥ, ꯉꯥꯏꯈꯣꯅꯦ, ꯉꯥꯏꯈꯣꯅꯦ꯫ ꯍꯪꯉꯒ ꯂꯣꯏꯔꯦ꯫ ꯑꯗꯨ ꯀꯩꯅꯣ ꯅꯪ ꯆꯦꯜꯂꯤꯁꯦ? ꯍꯪꯉꯣ ꯚꯩꯌꯥ, ꯀꯔꯤ ꯍꯥꯏꯔꯦ? ꯑꯩ ꯈꯪꯗ꯭ꯔꯦ꯫ ꯑꯁ, ꯀꯔꯤꯔꯥꯅꯦ ꯅꯈꯣꯏꯅ ꯂꯥꯟꯅ ꯑꯃꯨꯛ ꯈꯟꯕꯗꯣ? ꯑꯁꯤ ꯀꯔꯤꯁꯨ ꯅꯠꯇꯦꯅꯦ, ꯌꯨꯝꯗꯒꯤ ꯏꯆꯟꯅꯨꯄꯤꯗꯣ ꯀꯣ꯫ ꯍꯣꯏ, ꯍꯣꯏ꯫ ꯁꯤ ꯃꯥ ꯉꯁꯤꯒꯤ ꯑꯩꯒ ꯄꯨꯟꯅ ꯂꯥꯛꯀꯦ ꯇꯧꯕꯗꯣ, ꯗꯥꯏꯔꯤꯌꯥ ꯇꯧꯕꯒꯤ ꯂꯥꯛꯄ ꯉꯝꯗꯕꯅꯦꯕ꯫ ꯑꯁꯤ ꯍꯧꯖꯤꯛ ꯐꯣꯟ ꯇꯧꯔꯛꯄꯗꯣ꯫ ꯍꯣꯏ꯫ ꯃꯥꯗꯣ ꯂꯦꯇ꯭ꯔꯤꯟꯗ ꯀꯣ ꯃꯥꯒꯤ ꯐꯃꯨꯡꯗꯣ ꯊꯥꯒꯅꯤ ꯍꯥꯏꯅ ꯁꯦꯝ ꯁꯥꯕꯒꯤ ꯇꯧꯋꯦ ꯍꯥꯏꯅꯦ꯫ ꯑꯗꯨ ꯂꯧꯕ ꯌꯥꯗꯦꯀꯣ, ꯑꯩ ꯍꯥꯟꯊꯕ ꯌꯥꯗ꯭ꯔꯦꯀꯣ, ꯏꯇꯥꯎ꯫